ꯍꯜꯂꯣ ꯃꯌꯥꯝ, ꯃꯌꯥꯝ ꯉꯁꯤꯗꯣ ꯑꯩꯈꯣꯏ ꯀꯩꯅꯣꯝ ꯆꯠꯇꯣꯏꯅꯦꯕꯀꯣ, ꯂꯧꯈꯠꯄ ꯑꯃ ꯆꯠꯇꯣꯏꯅꯦꯕꯀꯣ꯫ ꯑꯗꯣ ꯃꯥꯏꯁꯦ ꯂꯨꯖ ꯂꯣꯏꯔꯦ꯫ ꯑꯗꯣ ꯁꯤꯁꯦ ꯃꯣꯏꯆꯔꯥꯏꯖꯔꯅꯦꯕꯀꯣ꯫ ꯑꯗꯣ ꯆꯠꯇ꯭ꯔꯤꯕꯣ ꯅꯪ? ꯃꯣꯏꯆꯔꯥꯏꯖꯔ ꯑꯗꯨꯝ ꯇꯧꯅ ꯑꯩꯈꯣꯏ ꯃꯥꯁꯦ ꯌꯥꯝ ꯃꯣꯜ ꯃꯣꯜ ꯂꯥꯛꯑ ꯃꯤꯕꯨ ꯂꯣꯏꯔ ꯂꯣꯏꯗꯦ ꯍꯥꯏꯕ꯫ ꯑꯗꯣ ꯑꯩꯗꯣ ꯑꯗꯨꯒ ꯑꯩꯗꯤ ꯁꯟꯁꯀ꯭ꯔꯤꯟ ꯇꯩꯁꯜꯂꯅꯤ꯫ ꯁꯟꯁꯀ꯭ꯔꯤꯟ ꯇꯩꯁꯜꯂꯒꯦꯀꯣ꯫ ꯁꯟꯁꯀ꯭ꯔꯤꯟꯗꯤ ꯌꯥꯝ ꯇꯩꯗꯦ, ꯀꯩꯒꯤꯅꯣ ꯃꯤꯅꯕꯨꯗꯤ ꯌꯥꯝ ꯇꯩꯌꯨ ꯍꯥꯏꯀꯣ꯫ ꯑꯗꯣ ꯁꯟꯁꯀ꯭ꯔꯤꯟ ꯇꯩꯁꯜꯂꯅꯤ꯫ ꯑꯗꯒꯤꯗꯤ ꯄꯤꯁꯨꯝ ꯇꯩꯕ ꯂꯣꯏꯔꯦ꯫ ꯄꯤꯁꯨꯝ ꯇꯩꯕ ꯂꯣꯏꯔꯦ ꯍꯧꯖꯤꯛ꯫ ꯑꯗꯨꯒ ꯁꯅꯥꯒꯤ ꯂꯤꯛ ꯑꯃ ꯂꯩꯔꯦꯕ ꯉꯁꯥꯏꯀꯣ꯫ ꯍꯥ? ꯑꯩ ꯇꯥꯟꯅꯔꯛꯀꯦ, ꯑꯩ ꯇꯥꯟꯅꯔꯛꯀꯦ, ꯑꯩ ꯊꯥꯗꯣꯛꯈ꯭ꯔꯦ꯫ ꯑꯩꯒꯤ ꯁꯅꯥꯒꯤ ꯂꯤꯛ ꯑꯃ ꯂꯩꯔꯛꯑꯦꯕꯀꯣ ꯉꯁꯥꯏ꯫ ꯁꯤꯒꯁꯨ ꯁꯨꯠ ꯑꯣꯏꯔꯦ꯫ ꯎꯔꯦ, ꯎꯔꯦ꯫ ꯑꯗꯨꯒ ꯁꯤ ꯁꯤꯖꯤꯜꯂꯒꯦ꯫ ꯍꯣꯏꯌꯦ꯫ ꯑꯩꯁꯦ ꯅꯨꯡꯉꯥꯏꯇꯕ ꯂꯣꯏꯁꯤꯜꯍꯜꯂꯨ ꯀꯩꯗꯧꯔꯒꯦ? ꯑꯗꯣ ꯁꯤ ꯁꯅꯥ ꯂꯤꯛꯁꯦ ꯁꯤꯖꯤꯜꯂꯒꯦ꯫ ꯁꯅꯥ ꯂꯤꯛ ꯁꯤꯖꯤꯜꯂꯒꯦ꯫ ꯑꯗꯨꯗꯩꯗꯤ ꯁꯅꯥꯒꯤ ꯅꯥ ꯑꯃꯨꯛ ꯁꯤꯖꯤꯜꯂꯒꯦꯕꯀꯣ꯫ ꯅꯥꯁꯤꯗ ꯁꯤ ꯁꯤꯗꯣꯏꯅꯦ ꯑꯩꯅ ꯂꯩꯔꯛꯄ꯫ ꯐꯖꯕ꯭ꯔꯣ? ꯄꯛꯄ ꯄꯛꯇꯕ꯭ꯔꯥ ꯈꯪꯗꯦ, ꯑꯗꯣ ꯑꯗꯨꯝ ꯄꯛꯇꯦꯅ ꯑꯗꯨꯝ ꯁꯤꯗꯅ ꯂꯩꯔꯗꯤ ꯌꯥꯔꯣꯏ꯫ ꯑꯗꯨꯅ ꯄꯛꯀꯦꯔꯥ ꯄꯛꯑꯣꯏ ꯁꯤꯖꯤꯜꯂꯗꯝ꯫ ꯅꯠꯇ꯭ꯔꯗꯤ ꯑꯩꯒꯤ ꯂꯩꯖꯔꯛꯏꯕꯁꯦ ꯃꯃꯜ ꯂꯩꯔꯔꯣꯏꯕ꯫ ꯅꯥꯁꯦ ꯁꯤꯖꯤꯜꯂꯅꯤ꯫ ꯅꯥꯁꯦ ꯑꯩꯉꯣꯟꯗ ꯁꯤ ꯄꯛꯄ ꯄꯛꯇꯕ꯭ꯔꯥ ꯈꯪꯗꯦ꯫ ꯌꯥꯝ ꯆꯥꯎꯃꯟꯕ꯭ꯔꯥ ꯈꯪꯗꯦ꯫ ꯀꯔꯤ ꯇꯧꯔꯒ ꯃꯦꯀꯞꯁꯦ ꯂꯩꯖꯗꯕ ꯍꯥꯏꯇꯥꯔꯦꯀꯣ꯫ ꯑꯁ, ꯌꯥꯗ꯭ꯔꯦꯅꯦ, ꯂꯥꯁ ꯄꯇꯥꯅꯤ꯫ ꯂꯥꯁ ꯄꯇꯥ ꯇꯥꯔꯦ ꯑꯩꯒꯤ ꯃꯦꯀꯞꯁꯦ꯫ ꯃꯦꯀꯞꯁꯦ ꯁꯨꯃꯥꯏꯅ ꯇꯩꯁꯜꯂꯅꯤ꯫ ꯇꯩꯁꯜꯂꯅꯤ ꯃꯦꯀꯞꯁꯦꯀꯣ꯫ ꯃꯥꯏꯒꯁꯦ ꯀꯩꯅꯣ ꯇꯧꯋꯦ꯫ ꯑꯩꯒꯤ ꯃꯦꯀꯞ ꯈꯨꯇꯧꯗꯣ ꯃꯌꯥꯝ ꯅꯥꯟꯕ꯭ꯔꯥ? ꯃꯣꯁ ꯇꯥꯕ, ꯄꯣꯁ ꯇꯥꯕ ꯃꯦꯀꯞꯁꯦ꯫ ꯁꯤꯒꯤ ꯐꯥꯎꯟꯗꯦꯁꯟꯁꯦ ꯇꯩꯁꯟꯈꯤꯒꯦ꯫ ꯃꯤꯁꯦ ꯄꯪꯇꯧ ꯇꯧꯅꯩꯅ ꯇꯧꯁꯜꯂꯤꯅꯤꯗ ꯑꯩꯁꯨ꯫ ꯃꯥꯏꯅ ꯍꯦꯟꯅ ꯉꯧꯔꯕ ꯀꯩꯅꯣꯝ ꯇꯧꯔꯦ꯫ ꯌꯥꯝ ꯇꯩꯕꯗꯤ ꯅꯠꯇꯦ ꯐꯥꯎꯟꯗꯦꯁꯟꯁꯤꯀꯣ, ꯑꯗꯣ ꯉꯛꯀꯗꯤ ꯇꯩꯔꯔꯣꯏꯗ꯫ ꯉꯛꯄꯨ ꯃꯤꯅ ꯇꯩ ꯅꯠꯇ꯭ꯔꯣ? ꯑꯗꯨ ꯈꯔ, ꯑꯗꯨꯒꯩꯗꯤ ꯂꯩꯕ ꯂꯩꯇꯕ ꯈꯔ, ꯁꯤ ꯈꯔ ꯍꯥꯞꯆꯜꯂꯒꯦ꯫ ꯁꯤ ꯃꯃꯤ ꯃꯥ, ꯁꯤ ꯂꯣꯏ ꯇꯥꯏ꯫ ꯄꯨꯔꯥ ꯕꯦꯕꯤ ꯄꯤꯡ ꯑꯣꯟꯗ꯭ꯔꯗꯤ ꯌꯥꯔꯣꯏ꯫ ꯑꯩ ꯃꯌꯥꯝ ꯂꯣꯏꯁꯟꯕꯀꯣ, ꯑꯩꯈꯣꯏꯗꯤ ꯆꯥꯔꯦ ꯑꯩꯈꯣꯏꯒꯤꯁꯦ꯫ ꯑꯗꯣ ꯁꯨꯃꯥꯏꯅ ꯂꯣꯏꯁꯜꯂꯦ꯫ ꯍꯜꯂꯣ ꯃꯌꯥꯝ, ꯑꯩꯈꯣꯏ ꯍꯧꯖꯤꯛ ꯀꯩꯅꯣ ꯇꯧꯔꯦ, ꯂꯣꯏꯁꯟꯕ ꯂꯣꯏꯔꯒ ꯊꯣꯛꯂꯛꯑꯦ꯫ ꯑꯗꯣ ꯑꯩꯒꯤ ꯐꯨꯜ ꯎꯠꯂꯛꯀꯦꯀꯣ꯫ ꯑꯗꯣ ꯑꯩꯈꯣꯏ ꯆꯠꯃꯤꯟꯅꯔꯤꯕꯁꯤꯡꯁꯦ ꯑꯃꯨꯛ ꯎꯠꯆꯔꯛꯑꯒꯦ꯫ ꯏꯅꯥꯎꯄꯤ ꯂꯩꯔꯦ, ꯏꯄ꯭ꯋꯥꯅꯨꯄꯥ ꯂꯩꯔꯦ, ꯑꯗꯩꯗꯤ ꯁꯤꯗꯩꯁꯤꯗ ꯍꯦꯔꯣꯏꯟ ꯑꯃ ꯂꯩꯔꯦ꯫ ꯌꯥꯝꯅ ꯀꯩꯅꯣ ꯇꯧꯖꯕꯤ, ꯐꯖꯕꯤ ꯁꯥꯕꯤ ꯑꯃꯈꯛ꯫ ꯐꯖꯕꯤꯅꯦ꯫ ꯑꯆꯥ, ꯀꯩꯅꯣꯅꯦ? ꯍꯣꯏ꯫ ꯐꯖꯕꯤꯅꯦ ꯀꯥꯏꯅ ꯇꯧꯔꯤꯅꯦ꯫ ꯐꯖꯕꯤ ꯅꯠꯇ꯭ꯔꯣ ꯃꯌꯥꯝ? ꯍꯣꯏ, ꯁꯤꯗꯤ ꯀꯛꯊꯠꯂꯨꯀꯣ꯫ ꯀꯛꯊꯠꯂꯨ ꯍꯥꯏꯕꯁꯤ ꯀꯛꯊꯠ ꯂꯣꯏ ꯍꯥꯞꯄ ꯂꯣꯏꯔꯦ꯫ ꯑꯩꯈꯣꯏ ꯆꯠꯂꯁꯤ꯫ ꯃꯥ ꯑꯃꯨꯛ ꯎꯍꯟꯖꯔꯛꯀꯦ ꯃꯌꯥꯝ꯫ ꯃꯥ ꯑꯃꯨꯛ ꯎꯍꯟꯖꯔꯛꯀꯦ꯫ ꯐꯖꯕꯤꯅꯦ꯫ ꯐꯖꯕꯤꯅꯦ, ꯐꯖꯕꯤ ꯀꯥꯏ꯫ ꯃꯥꯅ ꯏꯅꯥꯎꯄꯤ꯫ ꯉꯥꯏꯈꯣꯅꯦ, ꯀꯩꯅꯣꯝ ꯑꯃ ꯚꯤꯗꯤꯑꯣ ꯑꯃ ꯂꯩꯗꯥꯏꯅꯦ, ꯐꯖꯕꯤꯅꯦ, ꯐꯖꯕꯤ ꯀꯥꯏꯅ ꯇꯧꯋꯦ ꯑꯃꯈꯛ꯫ ꯍꯣꯏ, ꯍꯣꯏ꯫ ꯔꯥꯅꯤꯒꯁꯦ ꯅꯦꯈꯥꯏꯗꯅ ꯂꯣꯏ ꯁꯤꯕ ꯇꯥꯔꯦ ꯇꯧꯔꯤꯁꯦ꯫ ꯍꯦ, ꯔꯥꯅꯤꯕꯨ ꯀꯩꯅꯣ, ꯑꯅꯧꯕ ꯑꯃ ꯂꯩꯔ ꯂꯣꯏꯔꯦ, ꯄꯥꯏꯌꯨꯁꯦ꯫ ꯔꯥꯅꯤꯒꯁꯦ ꯌꯥꯝ ꯍꯣꯡ ꯌꯥꯝ ꯄꯩꯁꯥ ꯄꯥꯏꯕꯩ ꯋꯥꯔꯤꯅꯦꯕ ꯃꯥꯏꯁꯦ꯫ ꯑꯃ ꯂꯩꯊꯔ ꯂꯣꯏꯔꯦ ꯀꯥꯏ꯫ ꯕꯦꯒꯁꯦ ꯅꯪ ꯄꯥꯏ, ꯕꯥꯕꯨ ꯅꯪ ꯄꯥꯏꯒꯦꯔꯥ? ꯌꯥꯝ ꯁꯦꯡꯉꯦ ꯅꯪ꯫ ꯅꯪ ꯁꯤ꯫ ꯅꯝꯕꯤꯔꯛꯀꯦ꯫ ꯆꯦꯡꯗꯤ ꯌꯥꯎꯔꯛꯇ꯭ꯔꯦꯀꯣ? ꯆꯦꯡ ꯌꯥꯎꯕꯅꯦ ꯃꯈꯥꯗ꯫ ꯄ꯭ꯂꯥꯁꯇꯤꯛꯇ ꯌꯥꯎꯕꯅꯦ꯫ ꯁꯤ ꯀꯛꯂꯣ ꯂꯥꯛꯑꯣ꯫ ꯅꯣꯏ ꯐꯤ ꯑꯝꯇ ꯄꯨꯔꯛꯑꯣ꯫ ꯍꯣꯏ, ꯍꯣꯏ꯫ ꯑꯍꯜ ꯂꯃꯟ꯫ ꯀꯞꯄꯨ ꯀꯞꯅꯤꯡꯉꯦ꯫ ꯃꯃꯥ꯫ ꯚꯤꯗꯤꯑꯣ ꯀꯥꯞꯁꯤꯟꯒꯦ꯫ ꯁꯤꯗ ꯄꯨꯔꯛꯑꯣ꯫ ꯑꯗꯨꯗꯤ ꯑꯉꯥꯡꯒꯤ ꯌꯥꯎꯔꯕ? ꯑꯩꯔꯣ? ꯅꯣꯏ ꯅꯨꯄꯥꯅꯤ꯫ ꯑꯗꯨ ꯊꯝꯃꯝꯃꯣ꯫ ꯉꯁꯤꯒꯤ ꯆꯥꯂꯨꯛ ꯑꯍꯥꯟꯕꯒꯤ ꯃꯊꯦꯜ꯫ ꯑꯩꯈꯣꯏ ꯍꯧꯖꯤꯛ ꯆꯥꯛ ꯆꯥ ꯂꯣꯏꯔꯒ ꯂꯥꯛꯑꯦ꯫ ꯃꯥꯏ ꯃꯥꯏ ꯀ꯭ꯋꯥ ꯁꯥꯏꯅꯔꯒ꯫ ꯌꯥꯝ ꯐꯖꯩ ꯍꯥꯏꯅ ꯈꯜꯂꯦꯕ꯫ ꯑꯩꯈꯣꯏ ꯍꯧꯖꯤꯛ ꯆꯥꯛ ꯆꯥꯔꯒ ꯍꯜꯂꯛꯑꯦ꯫ ꯑꯗꯣ ꯀꯩꯅꯣ, ꯀꯕꯣꯛ ꯍꯩꯕꯣꯛꯁꯨ ꯄꯨꯔꯛꯑꯦ꯫ ꯀꯩꯅꯣ, ꯃꯤ ꯂꯣꯏ ꯂꯥꯛꯄ꯭ꯔꯣ? ꯂꯥꯛꯇꯤ ꯂꯥꯛꯇ꯭ꯔꯤꯗꯨꯅ ꯀꯩꯅꯣ? ꯚꯤꯗꯤꯑꯣꯅꯕꯨ ꯀꯅꯥꯅ ꯀꯔꯤ ꯍꯥꯏꯔꯛꯇꯣꯔꯤꯒꯦ ꯅꯠꯇ꯭ꯔꯣ? ꯃꯌꯥꯝ꯫ ꯃꯌꯥꯝ, ꯑꯗꯣ ꯍꯧꯖꯤꯛ ꯌꯨꯝ ꯌꯧꯔꯦ, ꯍꯜꯂꯛꯑꯦꯕꯀꯣ꯫ ꯑꯗꯣ ꯄꯨꯟꯁꯤꯒꯤ ꯇꯧꯖꯗꯕ ꯊꯕꯛ ꯑꯃꯒꯅꯦ, ꯀꯩꯅꯣ ꯇꯧꯔꯒ, ꯀꯩ ꯍꯥꯏꯅꯤ, ꯉꯥ ꯌꯣꯝ ꯄꯨꯔꯛꯑꯦꯕꯀꯣ꯫ ꯍꯥꯏꯗꯤ ꯉꯥꯗꯣ ꯍꯧꯖꯤꯛ ꯑꯃꯗꯤ ꯄꯥꯝꯃꯨꯗ꯭ꯔꯅꯦ, ꯄꯩꯁꯥꯅꯤꯗꯅ꯫ ꯑꯗꯣ ꯄꯨꯈ꯭ꯔꯣ꯫ ꯁꯤ ꯑꯩ ꯁꯔꯨꯛ ꯅꯠꯇꯦ, ꯑꯩ ꯁꯔꯨꯛ ꯆꯥꯊꯣꯔꯛꯑꯦꯕꯀꯣ꯫ ꯑꯗꯣ ꯏꯆꯦ ꯑꯃꯒꯤ ꯁꯔꯨꯛꯅꯦꯕ꯫ ꯑꯗꯣ ꯃꯥꯅ ꯃꯥ ꯆꯥꯗ꯭ꯔꯤꯀꯥꯟꯗ ꯑꯩꯉꯣꯟꯗ ꯍꯥꯄꯛꯄ꯫ ꯑꯗꯣ ꯉꯥꯁꯦ ꯄꯨ ꯂꯥꯛꯄꯅꯦꯕ, ꯈꯪꯕ꯭ꯔꯥ? ꯉꯥꯗꯣ ꯄꯨꯔꯥ ꯕꯨꯀꯦ꯫ ꯉꯥꯁꯦ ꯄꯨ ꯂꯥꯛꯑꯦ꯫ ꯄꯨꯟꯁꯤꯒꯤ ꯇꯧꯅꯗꯕ ꯊꯕꯛꯅꯤ꯫ ꯍꯥꯏꯗꯤ ꯂꯦꯝꯍꯜꯂꯝꯃꯒꯗꯤ ꯃꯤꯒꯤ ꯂꯨꯈꯥꯛꯅꯤꯅ ꯑꯗꯨꯝ ꯍꯨꯏꯗꯒꯁꯨ ꯆꯥꯔꯔꯣꯏꯅꯦ꯫ ꯍꯨꯏ ꯃꯌꯥꯝ ꯂꯦꯝꯕ ꯃꯌꯥꯝꯗꯣ ꯆꯥꯕꯗꯀꯣ, ꯍꯥꯏꯗꯤ ꯑꯗꯨꯝ ꯀꯩ ꯍꯥꯏꯅꯤ, ꯑꯗꯨꯝ ꯄꯠꯈ꯭ꯔ ꯃꯥꯡꯍꯟꯈꯤꯗ꯭ꯔꯣꯕꯅꯦꯕ꯫ ꯑꯗꯨꯅ ꯄꯥꯝꯃꯨꯏꯗꯅꯀꯣ꯫ ꯑꯗꯨꯒꯤ ꯑꯗꯣ ꯃꯤꯁꯇ꯭ꯔꯤ ꯕꯣꯛꯁ, ꯍꯥꯏꯕ ꯁꯤꯗꯤ ꯀꯩꯅꯣꯝ, ꯃꯤꯁꯇ꯭ꯔꯤ ꯕꯣꯛꯁꯅꯦ, ꯀꯩꯅꯣꯅꯦ, ꯀꯩꯀꯩ ꯑꯗꯨꯃꯥꯏꯅ ꯇꯧꯔꯒ ꯇꯣ ꯁꯨꯃꯥꯏꯅ ꯄꯤꯔꯛꯑꯦ꯫ ꯑꯗꯨꯗꯤ ꯃꯌꯥꯝ ꯉꯁꯤꯒꯤ ꯚꯤꯗꯤꯑꯣꯁꯦ ꯀꯃꯥꯏꯅ ꯇꯧꯒꯦ ꯑꯗꯨꯝ ꯍꯥꯏꯕꯤꯔꯛꯑꯣ꯫ ꯑꯗꯨꯒ ꯑꯩꯒꯤ ꯑꯥꯎꯠꯐꯤꯠꯁꯦ ꯎꯠꯄ ꯌꯥꯔꯔꯣꯏ, ꯍꯥꯏꯗꯤ ꯌꯥꯝꯅ ꯀꯩꯅꯣ ꯇꯧꯔꯦ꯫ ꯑꯗꯨꯅ ꯃꯌꯥꯝ, ꯑꯗꯣ ꯁꯨꯃꯥꯏꯅ ꯇꯧꯔꯦ ꯑꯩꯒꯤ ꯉꯁꯤ ꯅꯣꯡꯃꯒꯤ ꯆꯠꯂꯨꯔꯦ꯫ ꯑꯗꯣ ꯀꯃꯥꯏ ꯀꯃꯥꯏꯅ ꯇꯧꯒꯦ ꯃꯌꯥꯝ, ꯚꯤꯗꯤꯑꯣꯁꯦ ꯑꯗꯨꯝ ꯍꯥꯏꯕꯤꯔꯛꯑꯣ꯫ ꯀꯩꯝ ꯌꯥꯝ ꯅꯨꯡꯉꯥꯏꯕꯁꯨ ꯑꯣꯏꯗ꯭ꯔꯦꯕꯀꯣ꯫ ꯑꯗꯣ ꯀꯃꯥꯏꯅ ꯇꯧꯒꯦ ꯑꯗꯨꯝ ꯍꯥꯏꯕꯤꯔꯛꯑꯣ꯫ ꯑꯗꯣ ꯃꯊꯪꯒꯤ ꯚ꯭ꯂꯣꯒꯇ ꯑꯃꯨꯛ ꯊꯦꯡꯅꯔꯁꯤ꯫ ꯑꯗꯨꯗꯤ ꯕꯥꯏ ꯕꯥꯏ꯫ ꯉꯁꯤꯒꯤꯗꯤ ꯁ꯭ꯋꯥꯏ ꯂꯣꯏꯁꯤꯟꯖꯔꯒꯦ꯫ ꯃꯌꯥꯝ ꯁꯕꯁꯀ꯭ꯔꯥꯏꯕ ꯇꯧꯕꯤꯔꯛꯑꯣ꯫